ꯊꯥ ꯇꯔꯥ ꯐꯥꯔꯛꯂꯕ ꯏꯔꯥꯡ ꯑꯁꯤꯗ ꯂꯥꯟꯖꯦꯟꯅꯗꯨꯅ ꯍꯧꯖꯤꯛꯁꯨ ꯔꯤꯂꯤꯐ ꯀꯦꯝꯞꯁꯤꯡꯗ ꯂꯩꯔꯤꯕ ꯃꯤꯑꯣꯏ ꯀꯌꯥ ꯍꯤꯡꯅꯕꯒꯤ ꯂꯝꯕꯤꯗ ꯑꯋꯥꯕ ꯈꯨꯗꯣꯡꯆꯥꯗꯕ ꯀꯌꯥ ꯃꯥꯌꯣꯛꯅꯗꯨꯅ ꯂꯩꯔꯤ꯫ ꯏꯔꯥꯡ ꯑꯁꯤꯗ ꯆꯨꯔꯆꯥꯟꯄꯨꯔꯗꯒꯤ ꯂꯥꯟꯖꯦꯜꯂꯛꯇꯨꯅ ꯐꯨꯕꯥꯂꯥꯗ ꯍꯥꯡꯕ ꯔꯤꯂꯤꯐ ꯀꯦꯝꯞꯇ ꯆꯪꯖꯐꯝ ꯂꯧꯗꯨꯅ ꯂꯩꯔꯕꯁꯨ ꯃꯈꯜ ꯃꯈꯥ ꯀꯌꯥꯒꯤ ꯈꯨꯠ ꯁꯥ ꯍꯩꯕꯒꯤ ꯄꯣꯠꯂꯝꯁꯤꯡ ꯄꯨꯊꯣꯛꯇꯨꯅ ꯂꯝꯕꯤꯗ ꯌꯣꯟꯗꯨꯅ ꯁꯦꯜ ꯇꯥꯜꯂꯤ꯫ ꯍꯤꯔꯝ ꯑꯁꯤꯒꯤ ꯃꯇꯥꯡꯗ ꯑꯩꯈꯣꯏꯒꯤ ꯄꯥꯎꯃꯤ ꯕꯤꯇꯜ ꯌꯥꯝꯕꯦꯝꯗꯒꯤ ꯄꯥꯎꯗꯝ ꯑꯃ ꯐꯪꯕꯤꯒꯅꯤ꯫ ꯍꯧꯖꯤꯛ ꯑꯩꯅ ꯂꯩꯖꯔꯤꯕ ꯃꯐꯝ ꯑꯁꯤ ꯂꯪꯊꯕꯥꯜꯒꯤ ꯃꯌꯥꯏ ꯂꯝꯕꯤ ꯍꯥꯏꯅ ꯈꯪꯅꯔꯤꯕ ꯃꯐꯝ ꯑꯗꯨꯃꯛꯇꯅꯤ꯫ ꯃꯃꯥꯡ ꯆꯍꯤꯒꯤ ꯃꯦꯒꯤ ꯇꯥꯡ 3ꯗꯒꯤ ꯈꯨꯠꯂꯥꯏꯈꯥꯏꯕꯁꯤꯡꯅ ꯆꯨꯔꯆꯥꯟꯄꯨꯔꯗ ꯂꯩꯔꯤꯕ ꯃꯩꯇꯩ ꯃꯆꯥꯁꯤꯡꯕꯨ ꯃꯌꯨꯝ ꯃꯀꯩ ꯃꯩꯒ ꯇꯨꯝꯅ ꯊꯕꯛ ꯄꯤꯔꯕ ꯃꯇꯨꯡ ꯂꯥꯟꯖꯦꯟꯅꯔꯛꯇꯨꯅ ꯍꯧꯖꯤꯛ ꯀꯦꯝꯞꯇ ꯂꯩꯔꯤꯕ ꯃꯤꯑꯣꯏ ꯉꯥꯛꯇꯅꯤ꯫ ꯍꯥꯏꯕꯗꯤ ꯊꯥ 10 ꯍꯦꯟꯖꯜꯂꯛꯂꯕ ꯏꯔꯥꯡ ꯑꯁꯤꯗ ꯍꯤꯡꯕꯗ ꯁꯦꯜ ꯍꯥꯏꯕ ꯄꯣꯠꯁꯤ ꯆꯪꯕꯅꯤꯅ ꯁꯦꯜꯗ ꯇꯥꯟꯗꯕꯗꯤ ꯌꯥꯗꯕꯅꯤꯅ ꯑꯩꯈꯣꯏꯒꯤ ꯃꯁꯥ ꯃꯁꯥꯒꯤ ꯍꯩꯖꯕ ꯑꯃꯗꯤ ꯃꯤꯅ ꯇꯥꯛꯄꯤꯔꯛꯄ ꯀꯌꯥꯗꯣ ꯂꯧꯁꯤꯜꯂꯒ ꯃꯈꯣꯏꯅ ꯁꯔꯞ, ꯀꯦꯟꯗꯜ, ꯙꯨꯞ, ꯗꯤꯁ ꯋꯥꯁ ꯀꯣꯟ ꯀꯌꯥꯁꯤꯡ ꯁꯥꯗꯨꯅ ꯑꯩꯈꯣꯏꯒꯤ ꯂꯝꯕꯤꯗ ꯂꯥꯛꯄ ꯃꯤꯑꯣꯏꯁꯤꯡꯗ ꯃꯈꯣꯏꯅ ꯌꯣꯟꯕꯒꯤ ꯃꯃꯤ ꯑꯃꯗꯤ ꯇꯥꯔꯤꯕꯁꯦ ꯃꯃꯥꯡꯗ ꯄꯥꯕꯨꯡ ꯄꯣꯠꯁꯦ ꯁꯤꯁꯦꯀꯣ ꯍꯥꯏꯗꯤ ꯃꯈꯣꯏꯁꯦ ꯔꯤꯂꯤꯐ ꯀꯦꯝꯞꯇꯩ ꯊꯣꯛꯂꯒ ꯄꯣꯠꯁꯦ ꯌꯣꯜꯂꯤꯅꯦꯕꯀꯣ꯫ ꯑꯗ ꯌꯣꯜꯂꯤ ꯃꯇꯨꯡꯁꯤꯗ ꯍꯥꯏꯗꯤ ꯂꯝꯕꯤꯁꯤꯗ ꯂꯥꯛꯄꯗ ꯃꯤꯑꯣꯏꯁꯦ ꯄꯨꯟꯅꯗꯤ ꯂꯩꯕꯤꯗꯦꯗꯅ ꯄꯥꯕꯨꯡꯀꯣ, ꯈꯔ ꯑꯃꯅ ꯂꯩꯕꯤ ꯈꯔ ꯑꯃ ꯂꯩꯗꯕ ꯆꯠꯊꯦꯗꯅꯀꯣ꯫ ꯁꯤꯗ ꯄꯥꯕꯨꯡꯒ ꯊꯃꯣꯏꯗ ꯐꯥꯎꯕꯗꯣ ꯑꯗꯨ ꯍꯥꯏꯐꯦꯠ ꯍꯥꯏꯕꯤꯌꯨꯕ꯫ ꯑꯗꯣ ꯑꯩꯈꯣꯏꯒꯤ ꯅꯨꯡꯁꯤꯕꯤꯕ ꯃꯤꯅꯅꯦ ꯑꯗꯨꯝ ꯍꯔꯥꯎ ꯈꯥꯝꯃꯒ ꯑꯩꯈꯣꯏꯅ ꯈꯥꯝꯗ꯭ꯔꯒꯁꯨ ꯃꯣꯏꯅ ꯑꯗꯨꯝ ꯈꯥꯝꯕꯤꯔꯛꯑꯒ ꯂꯩꯕꯤꯕꯁꯨ ꯌꯥꯎꯏ꯫ ꯑꯗꯨ ꯑꯩꯈꯣꯏ ꯊꯃꯣꯏꯗ ꯅꯨꯡꯉꯥꯏꯖꯩ꯫ ꯑꯩꯈꯣꯏꯅ ꯌꯣꯜꯂꯤꯕ ꯄꯣꯠꯁꯦ ꯃꯃꯜꯒꯤ ꯅꯠꯇꯦ, ꯃꯥꯅ ꯑꯩꯈꯣꯏꯕꯨ ꯃꯇꯦꯡ ꯄꯥꯡꯕꯤꯔꯝꯕ ꯂꯨꯄꯥ 100 ꯄꯤꯕꯤꯔꯝꯕꯅꯤꯅ ꯈꯟꯖꯩꯌꯦꯕ꯫ ꯑꯗꯣ ꯂꯨꯄꯥ 100ꯗꯣ ꯎꯕꯗ ꯑꯩꯈꯣই ꯌꯥꯝ ꯍꯔꯥꯎꯖꯩ ꯍꯥꯏ꯫ ꯑꯩꯈꯣꯏꯅ ꯁꯔꯞ ꯁꯥꯕ, ꯗꯤꯁꯋꯥꯁ ꯁꯥꯗꯅ, ꯙꯨꯞ ꯁꯥꯗꯅ ꯇꯧꯖꯔꯦꯀꯣ꯫ ꯑꯗꯨꯒ ꯉꯁꯤꯗꯤ ꯁꯨꯃꯥꯏꯅ ꯑꯩꯈꯣꯏꯅ ꯗꯤꯁꯋꯥꯁ ꯁꯥꯗꯅ, ꯙꯨꯞ ꯁꯥꯗꯅ, ꯁꯔꯞ ꯁꯥꯗꯅ ꯇꯧꯕꯅꯤꯅ ꯏꯆꯥ ꯁꯦꯝꯃꯒꯁꯨ ꯉꯝꯕꯅꯗꯤ ꯑꯩꯈꯣꯏꯒꯤ ꯈꯣꯔꯁꯥ ꯑꯣꯏꯕ ꯅꯠꯇꯅ꯫ ꯑꯗꯨꯅ ꯍꯧꯖꯤꯛ ꯑꯩꯈꯣꯏꯅ ꯄꯥꯝꯖꯕꯗꯤ, ꯑꯩꯈꯣꯏꯅ ꯁꯔꯀꯥꯔꯗ ꯄꯥꯝꯖꯕꯗꯤꯀꯣ, ꯑꯩꯒꯤ ꯍꯥꯟꯅꯒꯤ ꯆꯪꯐꯝ ꯂꯩꯐꯝꯗꯨꯗ ꯆꯪꯅꯤꯡꯉꯤ꯫ ꯑꯗꯨ ꯂꯩꯐꯝꯗꯨꯗ ꯍꯧꯖꯤꯛꯃꯛ ꯆꯪꯕ ꯌꯥꯗ꯭ꯔꯒꯁꯨ ꯑꯩꯈꯣꯏꯒꯤ ꯍꯥꯟꯅꯒꯤ ꯁꯨꯕ ꯅꯣꯝꯕꯗꯣ ꯏꯁꯥꯒꯤ ꯈꯨꯠ ꯁꯥ ꯍꯩꯖꯕ ꯈꯣꯠꯆꯕ ꯇꯧꯖꯕꯅꯤꯅ, ꯑꯗꯨꯅ ꯑꯩꯈꯣꯏꯒꯤ ꯐꯪꯐꯝ ꯊꯣꯛꯄ ꯍꯥꯏꯇꯥꯔꯦ, ꯑꯩꯒꯤ ꯄꯤꯐꯝ ꯊꯣꯛꯄꯗꯣ ꯑꯩꯈꯣꯏꯒꯤ ꯏꯁꯥꯒꯤ ꯈꯨꯠꯇ ꯁꯤꯟꯅꯔꯒ ꯃꯥꯒꯤ ꯆꯠꯍꯟꯕ ꯄꯥꯝꯃꯤ꯫ ꯑꯩꯈꯣꯏ ꯔꯤꯂꯤꯐ ꯀꯦꯝꯞꯇ ꯂꯩꯕ ꯄꯥꯝꯖꯗꯦ ꯍꯥꯏꯕꯗꯤ ꯔꯤꯂꯤꯐ ꯀꯦꯝꯞꯇ ꯁꯨꯝ ꯁꯔꯀꯥꯔꯗ ꯊꯥꯛꯏ ꯆꯥꯏ, ꯊꯛꯑꯒ ꯆꯥꯔꯒꯁꯨ ꯑꯗꯨ ꯑꯩꯈꯣꯏꯅ ꯀꯔꯤꯝꯇ ꯈꯨꯠꯇ ꯄꯩꯁꯥꯗꯣ ꯌꯥꯎꯗꯕꯅꯤꯅ ꯑꯩꯈꯣꯏꯁꯦ ꯀꯔꯤꯝꯇ ꯊꯕꯛ ꯏꯟꯈꯥꯡ ꯇꯧꯕ ꯉꯝꯖꯗ꯭ꯔꯦ꯫ ꯅꯥꯕꯁꯤꯅ ꯑꯩꯒꯤ ꯅꯨꯄꯥꯁꯨ ꯗꯥꯛꯇꯔꯗ ꯑꯗꯨꯝ ꯉꯥꯏꯍꯥꯛ ꯂꯩꯇꯅ ꯌꯦꯡꯉꯒ ꯂꯩꯔꯦ꯫ ꯑꯩꯁꯨ ꯒꯨꯂꯤ ꯆꯥꯔꯤ, ꯍꯧꯖꯤꯛ ꯑꯩ ꯀꯣꯛꯀꯤ ꯒꯨꯂꯤ ꯆꯥꯔꯤꯑꯕ, ꯒꯥꯏꯅꯦꯁꯣꯔꯒꯤ꯫ ꯑꯗꯣ ꯁꯤꯁꯨ ꯊꯥ ꯈꯨꯗꯤꯡꯒꯤ ꯆꯦꯛ ꯆꯠꯇꯕ ꯌꯥꯗꯦ꯫ ꯑꯗꯨꯗꯨꯅ ꯄꯩꯁꯥꯗꯣ ꯁꯦꯟꯊꯣꯛꯇꯣ ꯂꯩꯇꯕꯅꯤꯅ ꯑꯩꯈꯣꯏ ꯏꯀꯥꯏꯒꯤ ꯋꯥꯡꯕ ꯂꯥꯟꯅꯤꯅ ꯁꯨꯃꯥꯏꯅ ꯌꯣꯜꯂꯤ꯫ ꯑꯗꯨꯕꯨ ꯑꯩꯒꯤ ꯏꯔꯝꯗꯨꯗꯗꯤ ꯁꯨꯃꯥꯏꯅ ꯌꯣꯜꯂꯝꯕ ꯅꯠꯇꯦ꯫ ꯁꯣꯔꯣꯛꯇ ꯆꯠꯂꯒ ꯄꯣꯠ ꯇꯠꯇꯅ ꯈꯣꯠꯇꯅ ꯌꯣꯟꯕ ꯇꯧꯕ ꯀꯥꯏꯁꯦ ꯈꯪꯉꯛꯇꯦ꯫ ꯍꯧꯖꯤꯛ ꯔꯤꯂꯤꯐ ꯀꯦꯝꯞꯇ ꯂꯩꯔꯤꯕ ꯍꯥꯏꯗꯤ ꯑꯩꯈꯣꯏꯒꯤ ꯊꯥꯛꯈ꯭ꯔꯕ ꯆꯨꯔꯆꯥꯟꯄꯨꯔ ꯍꯥꯏꯔꯤꯕ ꯃꯐꯝꯗꯨꯗꯒꯤ ꯂꯥꯟꯖꯦꯟꯅꯔꯛꯇꯨꯅ ꯑꯩꯈꯣꯏꯒꯤ ꯃꯐꯝ ꯈꯨꯗꯤꯡꯃꯛꯇ ꯍꯥꯡꯗꯨꯅ ꯂꯩꯔꯤꯕ ꯔꯤꯂꯤꯐ ꯀꯦꯝꯞꯇ ꯍꯧꯖꯤꯛ ꯆꯪꯖꯐꯝ ꯂꯧꯗꯨꯅ ꯂꯩꯔꯤꯕ ꯑꯩꯈꯣꯏꯒꯤ ꯃꯤꯑꯣꯏ ꯀꯌꯥꯅ ꯍꯧꯖꯤꯛ ꯁꯔꯀꯥꯔꯗ ꯇꯣꯉꯥꯟ ꯇꯣꯉꯥꯟꯕ ꯋꯥꯍꯪ ꯀꯌꯥ ꯍꯪꯂꯛꯂꯤ꯫ ꯃꯔꯝ ꯍꯥꯏꯕꯗꯤ ꯃꯈꯣꯏꯅ ꯁꯥꯔꯤꯕ ꯄꯣꯠ ꯆꯩ ꯑꯁꯤ ꯑꯩꯈꯣꯏ ꯁꯔꯀꯥꯔꯅ ꯂꯧꯕꯤꯕꯁꯨ ꯅꯠꯇꯕ, ꯍꯥꯏꯗꯤ ꯀꯅꯥꯗ ꯌꯣꯟꯗꯨꯅ ꯍꯥꯏꯁꯨ ꯈꯪꯗꯕ ꯇꯥꯟꯖꯥ ꯑꯁꯤꯗ ꯑꯩꯈꯣꯏꯒꯤ ꯂꯝꯕꯤꯗ ꯊꯣꯛꯂꯛꯇꯨꯅ ꯃꯣꯏꯒꯤ ꯉꯝꯖꯕ ꯃꯑꯣꯡꯗ ꯌꯣꯜꯂꯤꯕ ꯑꯁꯤꯗ ꯑꯩꯈꯣꯏꯒꯤ ꯂꯝꯕꯤꯗ ꯂꯥꯛꯂꯤꯕ ꯃꯤꯑꯣꯏ ꯀꯌꯥꯅꯁꯨ ꯂꯧꯕꯤꯕ ꯌꯥꯎꯏ, ꯂꯧꯕꯤꯗꯕ ꯌꯥꯎꯏ꯫ ꯃꯁꯤꯒꯤ ꯃꯇꯥꯡꯗ ꯄꯥꯎꯗꯝꯖꯔꯤꯕ ꯕꯤꯇꯜ ꯌꯥꯝꯕꯦꯝ, SK TV, ꯍꯤꯌꯥꯡꯊꯥꯡ꯫